ꯕ꯭ꯔꯦꯛꯐꯥꯁꯀꯤ ꯍꯋꯥꯏ ꯃꯨꯁꯣꯔꯤꯅ ꯑꯩ ꯍꯧꯖꯤꯛ ꯁꯣꯛ ꯇꯧꯖꯔꯦ ꯈꯦꯆ꯭ꯔꯤꯁꯦ ꯘꯤꯁꯨ ꯆꯥꯃꯁ ꯑꯃ ꯍꯥꯞꯆꯤꯜꯂꯦ ꯐꯗꯤꯒꯣꯝ ꯍꯔꯤꯕꯣꯞ ꯇꯦꯖꯄꯇꯥ ꯂꯣꯏ ꯍꯥꯞꯆꯤꯜꯂꯦ ꯍꯧꯖꯤꯛ ꯁꯤꯇꯤ 2 ꯀꯥꯝꯍꯟꯒꯦ ꯃꯌꯥꯝ ꯃꯈꯨꯝ ꯈꯨꯝꯖꯤꯜꯂꯒꯦ ꯁꯤꯅ ꯀꯥꯡꯉꯧ ꯉꯧꯖꯔꯛꯑꯒꯦ ꯑꯩ ꯑꯥꯂꯨ ꯃꯆꯥꯗꯨꯅꯤ ꯂꯣꯀꯦꯜꯒꯤ ꯑꯗꯨꯗꯒꯤꯗꯤ ꯃꯨꯂꯥꯅꯦ ꯒꯥꯖꯔꯅꯦ ꯑꯗꯒꯤ ꯕ꯭ꯔꯣꯀꯣꯂꯤꯒꯤ ꯃꯆꯩ ꯀꯔꯤꯒꯗꯣ ꯍꯥꯞꯆꯤꯜꯂꯦ ꯑꯩꯅ ꯂꯣꯏꯅ ꯁꯤꯅ ꯀꯥꯡꯉꯧ ꯑꯃ ꯇꯧꯖꯔꯛꯑꯒꯦ ꯈꯦꯆ꯭ꯔꯤꯒ ꯀꯥꯡꯉꯧꯒ ꯉꯁꯤꯒꯤ ꯕ꯭ꯔꯦꯛꯐꯥꯁ ꯀꯥꯡꯉꯧꯒꯤ ꯌꯦꯅꯝ ꯅꯥꯀꯨꯞꯄꯤꯅꯦ ꯄꯥꯁꯄꯨꯔꯣꯟꯅꯦ ꯉꯧꯔꯦ ꯃꯌꯥꯝꯗ ꯃꯈꯨꯝ ꯈꯨꯝꯈꯤꯒꯦ ꯉꯥꯏꯍꯥꯛꯇꯪ ꯁꯤꯅ ꯈꯦꯆ꯭ꯔꯤ ꯂꯣꯏꯔꯦꯗꯣ ꯃꯌꯥꯝ ꯑꯁꯤꯅꯤ ꯑꯌꯨꯛ ꯉꯟꯇꯥꯒꯤ ꯕ꯭ꯔꯦꯛꯐꯥꯁ ꯑꯁꯤꯅ ꯑꯣꯏꯅ ꯆꯥꯖꯔꯒꯦ ꯃꯣꯔꯣꯛꯁꯦ ꯐꯧꯗꯣꯛꯇꯅ ꯑꯩꯅ ꯂꯧꯁꯜꯂꯦ ꯑꯗꯨꯒ ꯑꯩꯅ ꯀꯪꯉꯦ ꯀꯦꯝ ꯀꯦꯝ ꯂꯥꯎꯔꯦ ꯇꯛꯈꯥꯏꯖꯔꯒꯦ ꯒ꯭ꯔꯦꯟꯗꯔꯗ ꯑꯩꯅ ꯑꯁꯤ ꯗꯕꯥꯁꯤꯃ ꯑꯣꯏꯔꯦ ꯑꯩꯅ ꯃꯣꯔꯣꯛꯇꯣ ꯇꯛꯑꯒ ꯑꯗꯨꯗꯒꯤ ꯈꯔ ꯑꯃ ꯊꯝꯃꯦ ꯑꯩꯅ ꯀꯔꯤꯒꯨꯝꯕ ꯀꯥꯟꯖꯤꯒ ꯃꯣꯔꯣꯛ ꯀꯥꯟꯖꯤ ꯆꯥꯅꯤꯡꯉꯛꯑꯗꯤ ꯑꯩꯅ ꯑꯗꯨꯝ ꯈꯔ ꯑꯃ ꯊꯝꯃꯦ ꯑꯁꯤꯅꯤ ꯃꯌꯥꯝ ꯃꯈꯨꯝ ꯈꯨꯝꯖꯤꯜꯂ ꯊꯝꯖꯔꯒꯦ ꯁꯤꯈꯩꯁꯤꯅ ꯑꯩꯅ ꯀꯪꯅ ꯗꯤꯕꯥꯗ ꯍꯟꯖꯤꯟꯅ ꯊꯝꯃꯒꯦ ꯃꯣꯔꯣꯛ ꯀꯥꯟꯖꯤꯒ ꯆꯥꯔꯒ ꯀꯔꯤꯒꯨꯝꯕ ꯆꯥꯅꯤꯡꯉꯛꯑꯗꯤ ꯑꯩꯅ ꯑꯗꯨꯒꯤ ꯑꯗꯨꯝ ꯈꯔ ꯑꯃ ꯊꯝꯃꯦ ꯃꯊꯧ ꯇꯥꯏꯗꯅ ꯃꯣꯔꯣꯛ ꯀꯥꯟꯖꯤ ꯍꯥꯏꯗꯨꯗꯤ ꯑꯗꯨꯝ ꯍꯋꯥꯏ ꯊꯣꯡꯉꯦ ꯈꯪꯗꯦ ꯀꯔꯤ ꯀꯔꯤ ꯁꯨꯝ ꯃꯔꯛ ꯃꯇꯝ ꯑꯃꯃꯝꯗ ꯑꯗꯨꯅ ꯑꯩꯅ ꯁꯤꯃ ꯗꯤꯕꯥꯁꯤꯗ ꯍꯟꯖꯤꯜꯂꯒꯦ ꯁꯤ ꯗꯤꯕꯥꯁꯤꯗ ꯊꯝꯃꯦ ꯗꯤꯕꯥꯁꯦ ꯅꯨꯡꯁꯤꯕꯅꯦ ꯑꯩꯅ ꯄꯤꯡ ꯁꯣꯜꯠ ꯂꯩꯕꯒꯤ ꯗꯤꯕꯥꯗꯨꯅꯤꯁꯦ ꯑꯁꯤꯒ ꯊꯝꯖꯤꯜꯂꯦ ꯃꯌꯥꯝꯗꯣ ꯑꯩꯅ ꯑꯃꯨꯛ ꯀꯩꯅꯣꯗꯒꯤ ꯃꯣꯜꯗꯒꯤ ꯈꯤꯇꯪ ꯏꯃꯨꯡꯒꯤ ꯑꯋꯥꯠ ꯑꯄꯥ ꯈꯔ ꯂꯩꯔꯨꯔꯦ ꯍꯜꯂꯛꯑꯦ ꯑꯁꯤꯅꯤ ꯑꯩꯅ ꯑꯁꯤ ꯃꯣꯜꯗꯒꯤ ꯈꯤꯇꯪ ꯑꯋꯥꯠ ꯑꯄꯥ ꯂꯥꯏꯒꯤ ꯀꯔꯤ ꯀꯔꯥ ꯏꯃꯨꯡꯒꯤ ꯆꯪꯒꯗꯕ ꯄꯣꯠ ꯆꯩ ꯈꯔ ꯂꯩꯔꯨꯔꯦ ꯃꯌꯥꯝꯗꯣ ꯑꯩꯁꯦ ꯕ꯭ꯔꯣꯀꯣꯂꯤꯁꯤꯒ ꯃꯦꯊꯤ ꯃꯅꯥꯁꯤꯒ ꯈꯥꯃꯦꯟ ꯑꯁꯤꯟꯕꯤꯁꯤꯒ ꯆꯝꯊꯣꯡ ꯑꯃ ꯊꯣꯡꯖꯔꯒꯦ ꯑꯗꯒꯤ ꯂꯤꯁꯥꯁꯤꯃ ꯇꯥꯎꯔꯒꯦ ꯈꯥꯃꯦꯟꯁꯤꯃ ꯂꯧꯔꯒ ꯑꯃꯦꯠꯄꯤ ꯑꯣꯏꯅ ꯇꯧꯔꯛꯑꯒꯦ ꯑꯁꯤꯅꯤ ꯃꯌꯥꯝ ꯂꯤꯁꯥꯁꯤꯃ ꯇꯧꯖꯔꯤ ꯃꯀꯣꯛ ꯃꯊꯨꯝ ꯉꯁꯤꯃ ꯇꯥꯎꯔꯒ ꯑꯗꯨꯝ ꯆꯥꯔꯒꯦ ꯍꯋꯥꯏ ꯊꯔꯥꯛꯁꯨ ꯂꯩꯔꯝꯃꯦ ꯈꯔ ꯑꯗꯣ ꯈꯔ ꯃꯄꯨꯝ ꯊꯥꯛꯆꯜꯂꯦ ꯑꯗꯣ ꯏꯂꯤꯁꯥꯁꯤꯃ ꯃꯇꯨꯝꯁꯤꯃ ꯃꯀꯣꯛꯁꯦ ꯑꯁꯤꯃ ꯊꯥꯛꯆꯟꯖꯔꯒꯦ ꯀꯥꯡꯁꯣꯏꯁꯤꯗ ꯑꯗꯨꯒ ꯐꯨꯠꯂꯒꯦ ꯐꯗꯤꯒꯣꯝ ꯊꯥꯛꯑꯦ ꯁꯤꯡ ꯊꯥꯛꯑꯦ ꯃꯣꯔꯣꯛ ꯑꯇꯦꯛ ꯊꯥꯛꯑꯦ ꯃꯌꯥꯝ ꯑꯁꯤꯅꯤ ꯑꯩꯒꯤ ꯀꯥꯡꯁꯣꯏ ꯈꯥꯃꯦꯟꯁꯤꯃ ꯂꯧꯔꯦ ꯑꯩ ꯑꯃꯦꯠꯄꯤ ꯑꯣꯏꯅ ꯃꯦꯠꯂꯛꯑꯒꯦ ꯉꯁꯤ ꯉꯥ ꯇꯥꯎꯕꯁꯨ ꯂꯣꯏꯔꯦ ꯌꯥꯔꯦ ꯄꯣꯊꯣꯛꯑꯣ ꯍꯥꯏ ꯃꯌꯥꯝ ꯑꯗꯣ ꯑꯩꯅ ꯊꯣꯡꯕ ꯆꯥꯛ ꯏꯟꯖꯥꯡꯗꯣ ꯂꯣꯏꯔꯦ ꯃꯌꯥꯝ ꯑꯗꯣ ꯆꯥꯗ꯭ꯔꯤꯉꯩ ꯃꯃꯥꯡꯗ ꯂꯥꯏꯒꯤ ꯈꯔ ꯊꯥꯗꯣꯛꯆꯒꯦ ꯃꯌꯥꯝ ꯏꯁꯤꯡꯃ ꯆꯥꯛ ꯌꯦꯟꯁꯥꯡ ꯑꯃꯦꯠꯄ ꯅꯨꯡꯁꯤ ꯍꯤꯗꯥꯛꯅꯤ ꯄꯨꯗꯤꯅꯥꯅꯤ ꯏꯂꯤꯁꯥ ꯑꯇꯥꯎꯕ ꯂꯣꯟꯖꯔꯤ ꯑꯩ ꯆꯥꯕ ꯍꯧꯖꯔꯒꯦ ꯑꯗꯨꯗꯤ ꯃꯌꯥꯝ ꯉꯁꯤꯗꯤ ꯃꯌꯥꯝ ꯑꯩ ꯆꯝꯊꯣꯡ ꯑꯣꯏꯅ ꯇꯧꯖꯔꯦ ꯑꯗꯨꯝ ꯑꯊꯣꯡꯕ ꯑꯣꯏ ꯇꯧꯗ꯭ꯔꯦ ꯑꯃꯅ ꯈꯥꯃꯦꯟ ꯊꯥꯎ ꯌꯥꯎꯗꯕꯤ ꯉꯥꯛꯇꯅꯤ ꯁꯤꯅ ꯈꯥꯃꯦꯟ ꯂꯧꯔꯒ ꯑꯁꯤꯅ ꯉꯥꯁꯤꯃꯗꯤ ꯇꯥꯎꯔꯦ ꯏꯂꯤꯁꯥꯁꯤꯃ
ꯍꯥꯎꯔꯦ ꯈꯥꯃꯦꯟ ꯑꯔꯧꯕ ꯃꯦꯠꯄꯁꯤꯁꯨ ꯁꯤꯅ ꯅꯨꯡꯁꯤ ꯍꯤꯗꯥꯛꯇꯣ ꯅꯨꯡꯁꯥ ꯁꯥꯔꯛꯄꯁꯤꯗꯤ ꯅꯨꯡꯁꯤ ꯍꯤꯗꯥꯛ ꯆꯥꯕꯁꯦ ꯁꯨꯝ ꯍꯥꯎꯔꯦ ꯃꯅꯝꯁꯨ ꯅꯨꯡꯁꯤ ꯍꯥꯎꯔꯦ ꯀꯥꯡꯁꯣꯏꯁꯤꯁꯨ ꯌꯥꯝꯅ ꯍꯥꯎꯔꯝꯃꯦ ꯅꯨꯡꯁꯥ ꯁꯥꯕꯁꯦ ꯏꯜꯆꯥ ꯑꯇꯥꯎꯕꯗꯨꯝ ꯍꯥꯞꯆꯜꯂꯦ ꯑꯩꯅ ꯑꯗꯨ ꯊꯣꯡꯕꯅꯤ ꯃꯌꯥꯝ ꯍꯥꯎꯔꯦ ꯀꯥꯡꯁꯣꯏꯅ ꯑꯩꯅ ꯏꯁꯤꯡꯁꯦ ꯌꯦꯠꯇ ꯊꯝꯃꯤ ꯑꯩꯈꯣꯏ ꯅꯨꯄꯥꯅ ꯑꯣꯏꯗ ꯊꯝꯃꯨ ꯍꯥꯏ ꯉꯁꯤꯗꯩ ꯑꯣꯏꯗ ꯊꯝꯃꯕꯅꯤ ꯃꯌꯥꯝ ꯑꯗꯣ ꯃꯇꯥꯡ ꯑꯁꯤꯗ ꯆꯥꯕꯁꯦ ꯂꯣꯏꯁꯤꯜꯂꯒꯦ ꯑꯩ ꯑꯗꯣ ꯑꯩꯒꯤ ꯚꯤꯗꯤꯑꯣꯁꯦ ꯍꯥꯟꯅꯗꯒꯤ ꯌꯦꯡꯕꯤꯔꯛꯄ ꯃꯤꯌꯥꯝꯁꯤꯡ ꯑꯗꯨꯒ ꯀꯣꯟꯅ ꯌꯦꯡꯕꯤꯔꯛꯄ ꯏꯆꯤꯜ ꯏꯅꯥꯎꯁꯤꯡꯁꯨ ꯂꯥꯏꯛ ꯇꯧꯕꯤꯌꯨ ꯁꯤꯌꯥꯔ ꯇꯧꯕꯤꯌꯨ ꯁꯕꯁꯀ꯭ꯔꯥꯏꯕ ꯇꯧꯕꯤꯌꯨ ꯊꯦꯡꯛ ꯌꯨ ꯃꯌꯥꯝ ꯉꯁꯤꯒꯤ ꯑꯣꯏꯅꯗꯤ ꯕꯥꯏ ꯕꯥꯏ ꯃꯊꯪꯒꯤ ꯚꯤꯗꯤꯑꯣꯗ ꯑꯃꯨꯛ ꯎꯅꯔꯁꯤ